ꯀꯣꯚꯤꯗ-19 ꯂꯥꯏꯆꯠꯇ ꯏꯟꯗꯤꯌꯥꯗ ꯗꯣꯛꯇꯔ 200 ꯁꯤꯈ꯭ꯔꯦ꯫ ꯀꯣꯔꯣꯅꯥ ꯚꯥꯏꯔꯁ ꯂꯥꯏꯆꯠꯇ ꯍꯧꯖꯤꯛ ꯐꯥꯎꯕꯗ ꯏꯟꯗꯤꯌꯥꯗ ꯖꯦꯅꯔꯦꯜ ꯄ꯭ꯔꯦꯛꯇꯤꯁꯅꯔꯅ ꯑꯌꯥꯝꯕ ꯑꯣꯏꯅ ꯗꯣꯛꯇꯔ 196 ꯁꯤꯈ꯭ꯔꯦ ꯍꯥꯏꯔꯗꯨꯅ ꯍꯤꯔꯝ ꯑꯁꯤ ꯃꯤꯠꯌꯦꯡ ꯆꯤꯡꯁꯤꯟꯕꯤꯅꯕ ꯄ꯭ꯔꯥꯏꯝ ꯃꯤꯅꯤꯁꯇꯔꯗ ꯍꯥꯏꯖꯔꯗꯨꯅ ꯏꯟꯗꯤꯌꯟ ꯃꯦꯗꯤꯀꯦꯜ ꯑꯦꯁꯣꯁꯤꯌꯦꯁꯟ, IMAꯅ ꯉꯁꯤ ꯐꯣꯡꯗꯣꯛꯈ꯭ꯔꯦ꯫ IMAꯅ ꯈꯣꯝꯖꯤꯟꯕ ꯈ꯭ꯋꯥꯏꯗꯒꯤ ꯅꯧꯕ ꯗꯥꯇꯥꯒꯤ ꯃꯇꯨꯡ ꯏꯟꯅ ꯑꯩꯈꯣꯏꯒꯤ ꯂꯩꯕꯥꯛꯅ ꯗꯣꯛꯇꯔ 196 ꯃꯥꯡꯖꯈ꯭ꯔꯦ꯫ ꯃꯁꯤꯒꯤ ꯃꯅꯨꯡꯗ 176ꯇꯤ ꯆꯍꯤ 50ꯒꯤ ꯃꯊꯛꯀꯤꯅꯤ, ꯑꯗꯨꯒ ꯃꯗꯨꯒꯤ ꯆꯥꯗ 40ꯔꯣꯝꯗꯤ ꯖꯦꯅꯔꯦꯜ ꯄ꯭ꯔꯦꯛꯇꯤꯁꯅꯔꯁꯤꯡꯅꯤ ꯍꯥꯏꯅ ꯀꯣꯚꯤꯗ-19ꯒꯤ ꯋꯥꯊꯣꯛꯀꯤ ꯃꯥꯌꯣꯛꯇ ꯊꯦꯡꯅꯕꯗ ꯃꯈꯣꯏꯒꯤ ꯄꯨꯟꯁꯤ ꯃꯥꯡꯂꯤꯕ ꯗꯣꯛꯇꯔꯁꯤꯡꯒꯤ ꯁꯥꯐꯅꯕꯒꯤ ꯃꯇꯥꯡꯗ ꯅꯨꯡꯅꯥꯡꯕ ꯐꯣꯡꯗꯣꯛꯂꯗꯨꯅ IMAꯅ ꯍꯥꯏꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯏꯕ ꯆꯦꯔꯣꯜ ꯑꯃꯗ IMAꯅ ꯁ꯭ꯄꯦꯁꯤꯑꯦꯜ ꯔꯤꯁ꯭ꯛ ꯒ꯭ꯔꯨꯞ ꯑꯃ ꯑꯣꯏꯔꯤꯕ ꯗꯣꯛꯇꯔꯁꯤꯡ ꯑꯃꯁꯨꯡ ꯃꯈꯣꯏꯒꯤ ꯏꯃꯨꯡꯁꯤꯡꯒꯤꯗꯃꯛꯇ ꯃꯇꯤꯛ ꯆꯥꯕ ꯊꯧꯔꯥꯡ ꯂꯧꯈꯠꯄꯤꯅꯕ ꯑꯃꯁꯨꯡ ꯁꯦꯛꯇꯔ ꯄꯨꯝꯅꯃꯛꯇ ꯁ꯭ꯇꯦꯠ ꯁ꯭ꯄꯣꯟꯁꯔ ꯃꯦꯗꯤꯀꯦꯜ ꯏꯟꯁꯨꯔꯦꯟꯁ ꯐꯦꯁꯤꯂꯤꯇꯤꯁꯤꯡ ꯑꯗꯨ ꯗꯣꯛꯇꯔꯁꯤꯡꯗ ꯐꯪꯍꯟꯅꯕ IMAꯅ ꯍꯥꯏꯖꯈꯤ꯫ IMAꯅ ꯂꯩꯕꯥꯛ ꯑꯁꯤꯗ ꯗꯣꯛꯇꯔ 350,000 ꯍꯦꯟꯕꯒꯤ ꯃꯍꯨꯠ ꯁꯤꯜꯂꯤ꯫ ꯀꯣꯚꯤꯗ-19ꯅ ꯒꯚꯔꯟꯃꯦꯟꯠ ꯑꯃꯁꯨꯡ ꯄ꯭ꯔꯥꯏꯚꯦꯠ ꯁꯦꯛꯇꯔꯒꯤ ꯃꯔꯛꯇ ꯈꯦꯠꯅꯕ ꯊꯝꯗꯦ, ꯂꯣꯏꯅꯃꯛ ꯆꯞ ꯃꯥꯟꯅꯅ ꯁꯣꯛꯍꯜꯂꯤ ꯍꯥꯏꯕꯁꯤ ꯄꯟꯕ ꯃꯇꯤꯛ ꯆꯥꯏ꯫ ꯑꯃꯨꯛꯀ ꯍꯦꯟꯅ ꯅꯨꯡꯉꯥꯏꯇꯕ ꯋꯥꯐꯝꯗꯤ ꯗꯣꯛꯇꯔꯁꯤꯡ ꯑꯃꯁꯨꯡ ꯃꯈꯣꯏꯒꯤ ꯏꯃꯨꯡ ꯃꯅꯨꯡꯒꯤ ꯃꯤꯑꯣꯏꯁꯤꯡ ꯑꯌꯥꯝꯕ ꯊꯧꯗꯣꯛꯁꯤꯡꯗ ꯃꯃꯤꯡ ꯆꯟꯅꯕꯒꯤ ꯐꯃꯨꯡ ꯐꯪꯗꯕ ꯑꯃꯁꯨꯡ ꯗ꯭ꯔꯒꯁꯤꯡ ꯋꯥꯠꯄꯒꯤ ꯄꯥꯎ ꯂꯩ꯫ ꯃꯔꯝ ꯑꯗꯨꯅ IMAꯅ ꯄꯦꯟꯗꯦꯃꯤꯛ ꯑꯁꯤꯒꯤ ꯃꯅꯨꯡꯗ ꯗꯣꯛꯇꯔꯁꯤꯡꯒꯤ ꯁꯦꯐꯇꯤ ꯑꯃꯁꯨꯡ ꯋꯦꯜꯐꯤꯌꯔꯒꯤꯗꯃꯛꯇ ꯃꯇꯤꯛ ꯆꯥꯅ ꯌꯦꯡꯁꯤꯟꯕꯤꯅꯕ ꯒꯚꯔꯟꯃꯦꯟꯠ ꯑꯣꯐ ꯏꯟꯗꯤꯌꯥꯗ ꯍꯥꯏꯖꯔꯤ ꯍꯥꯏꯅ IMAꯒꯤ ꯅꯦꯁꯅꯦꯜ ꯄ꯭ꯔꯁꯤꯗꯦꯟꯠ ꯗꯣꯛꯇꯔ ꯔꯟꯖꯟ ꯁꯔꯃꯅ ꯍꯥꯏꯈꯤ꯫ IMAꯒꯤ ꯁꯦꯀ꯭ꯔꯦꯇꯔꯤ ꯖꯦꯅꯔꯦꯜ ꯗꯣꯛꯇꯔ RB ꯑꯁꯣꯀꯥꯅ ꯗꯣꯛꯇꯔꯁꯤꯡꯒꯤ ꯃꯔꯛꯇ ꯁꯤꯕꯒꯤ ꯆꯥꯡ ꯑꯁꯤ ꯍꯧꯖꯤꯛ ꯃꯤꯄꯥꯏꯅꯤꯡꯉꯥꯏ ꯑꯣꯏꯔꯦ ꯍꯥꯏꯈꯤ꯫ ꯗꯣꯛꯇꯔ ꯑꯃꯒꯤ ꯄꯨꯟꯁꯤ ꯀꯟꯕꯅ ꯃꯈꯣꯏꯒꯤ ꯌꯦꯡꯁꯤꯟꯕꯒꯤ ꯃꯈꯥ ꯄꯣꯟꯅ ꯂꯩꯔꯤꯕ ꯑꯅꯥꯕ ꯂꯤꯁꯤꯡ ꯀꯌꯥꯒꯤ ꯁꯣꯏꯗ ꯉꯥꯝꯗꯕ ꯑꯣꯏꯍꯟꯒꯅꯤ꯫ ꯑꯩꯈꯣꯏꯒꯤ ꯍꯦꯜꯊ ꯀꯦꯌꯔ ꯀꯝꯃ꯭ꯌꯨꯅꯤꯇꯤꯗ ꯋꯥꯈꯜ ꯍꯟꯊꯍꯜꯂꯛꯅꯕꯒꯤ ꯃꯆꯥꯛ ꯑꯁꯤꯁꯨ IMAꯅ ꯅꯍꯥꯛꯀꯤ ꯃꯤꯠꯌꯦꯡ ꯆꯤꯡꯁꯤꯟꯖꯔꯤ ꯍꯥꯏꯅ ꯃꯍꯥꯛꯅ ꯍꯥꯏꯈꯤ꯫ MSPDCLꯗ ꯑꯅꯧꯕ ꯋꯥꯊꯣꯛ꯫ ꯐꯥꯏꯅꯥꯟꯁ ꯗꯤꯄꯥꯔꯠꯃꯦꯟꯠꯀꯤ ꯑꯌꯥꯕ ꯌꯥꯎꯗꯅ ꯏꯝꯄ꯭ꯂꯣꯌꯤꯁꯤꯡꯗ 7 ꯄꯦ ꯄꯤꯊꯣꯛꯂꯝꯂꯦ꯫ ꯅꯨꯡꯊꯤꯜ ꯄꯣꯕꯣꯞꯇ ꯃꯔꯀꯔꯤ ꯕꯜꯕꯀꯤ ꯁ꯭ꯇ꯭ꯔꯤꯠ ꯂꯦꯝꯞ ꯊꯥꯜꯂꯒ ꯊꯝꯂꯦ꯫ ꯃꯅꯤꯄꯨꯔ ꯂꯩꯉꯥꯛꯀꯤ ꯁꯦꯀ꯭ꯔꯦꯇꯔꯤꯌꯦꯠ ꯐꯥꯏꯅꯥꯟꯁ ꯗꯤꯄꯥꯔꯠꯃꯦꯟꯠꯀꯤ ꯑꯌꯥꯕ ꯑꯃꯠꯇ ꯂꯧꯗꯅ ꯀꯣꯔꯄꯣꯔꯦꯁꯟ ꯑꯣꯏꯅ ꯆꯂꯥꯏꯔꯤꯕ Manipur State Power Distribution Company Limited, MSPDCLꯒꯤ ꯑꯣꯊꯣꯔꯤꯇꯤꯅ ꯃꯁꯤꯒꯤ ꯏꯝꯄ꯭ꯂꯣꯌꯤꯁꯤꯡꯗ ꯇꯔꯦꯠꯁꯨꯕ ꯄꯦ ꯀꯃꯤꯁꯟꯒꯤ ꯇꯂꯕ ꯄꯤꯊꯣꯛꯂꯝꯕꯒꯤ ꯑꯆꯧꯕ ꯋꯥꯊꯣꯛ ꯂꯥꯛꯂꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯂꯩꯉꯥꯛꯀꯤ ꯏꯝꯄ꯭ꯂꯣꯌꯤꯁꯤꯡꯗ ꯇꯔꯦꯠꯁꯨꯕ ꯄꯦ ꯀꯃꯤꯁꯟꯒꯤ ꯇꯂꯕ ꯄꯤꯅꯕ ꯃꯃꯥꯡ ꯆꯍꯤꯗ ꯌꯥꯊꯪ ꯑꯃ ꯊꯣꯛꯈꯤ꯫ ꯌꯥꯊꯪ ꯑꯗꯨꯒꯤ ꯃꯇꯨꯡ ꯏꯟꯅ Manipur Service Revised Pay Rule 2019 ꯍꯥꯏꯅ ꯃꯤꯡꯊꯣꯟꯗꯨꯅ ꯂꯩꯉꯥꯛꯀꯤ ꯃꯈꯥꯗ ꯂꯩꯕ ꯏꯝꯄ꯭ꯂꯣꯌꯤꯁꯤꯡꯗ ꯑꯅꯧꯕ ꯇꯂꯕ ꯐꯪꯍꯟꯕ ꯍꯧꯈꯤ꯫ ꯑꯗꯨꯕꯨ ꯀꯣꯔꯄꯣꯔꯦꯁꯟꯁꯤꯡ, ꯄꯕ꯭ꯂꯤꯛ ꯁꯦꯛꯇꯔ ꯌꯨꯅꯤꯠꯁꯤꯡ, ꯒ꯭ꯔꯥꯟꯠ ꯏꯟ ꯑꯦꯗ, ꯑꯣꯇꯣꯅꯣꯃꯁ ꯕꯣꯗꯤꯁꯤꯡꯒꯤ ꯑꯣꯏꯅꯗꯤ ꯑꯅꯧꯕ ꯇꯂꯕ ꯄꯤꯕꯒꯤ ꯋꯥꯐꯝ ꯑꯁꯤ ꯂꯩꯉꯥꯛꯀꯤ ꯌꯥꯊꯪ ꯑꯁꯤꯗ ꯌꯥꯎꯗꯦ꯫ ꯇꯁꯦꯡꯅ ꯃꯈꯣꯏꯗ ꯄꯤꯒꯦ ꯍꯥꯏꯕ ꯇꯥꯔꯒꯗꯤ ꯂꯩꯉꯥꯛꯇꯒꯤ ꯍꯥꯟꯅ ꯑꯌꯥꯕ ꯂꯧꯐꯝ ꯊꯣꯛꯏ꯫ ꯃꯃꯥꯡ ꯆꯍꯤꯒꯤ ꯖꯨꯂꯥꯏ 11ꯗ ꯃꯅꯤꯄꯨꯔ ꯂꯩꯉꯥꯛꯀꯤ Secretariat Finance Department Pay Implementation Cellꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ Manipur Service Revised Pay Rules 2019ꯒꯤ ꯃꯈꯥꯗ ꯇꯔꯦꯠꯁꯨꯕ ꯄꯦ ꯀꯃꯤꯁꯟꯒꯤ ꯇꯂꯕ ꯄꯤꯕ ꯌꯥꯔꯣꯏꯗꯕꯁꯤꯡꯒꯤ ꯃꯅꯨꯡꯗ ꯀꯣꯔꯄꯣꯔꯦꯁꯟꯁꯤꯡ, ꯄꯕ꯭ꯂꯤꯛ ꯁꯦꯛꯇꯔ ꯌꯨꯅꯤꯠꯁꯤꯡ, ꯒ꯭ꯔꯥꯟꯠ ꯏꯟ ꯑꯦꯗ, ꯑꯣꯇꯣꯅꯣꯃꯁ ꯕꯣꯗꯤꯁꯤꯡ ꯌꯥꯎꯏ꯫ ꯑꯗꯨꯕꯨ MSPDCLꯒꯤꯗꯤ TOꯅ ꯌꯥꯊꯪ ꯑꯁꯤꯒꯤ ꯋꯥꯡꯃꯗ ꯈꯨꯠꯌꯦꯛ ꯄꯤꯗꯨꯅ ꯍꯧꯈꯤꯕ ꯑꯦꯄ꯭ꯔꯤꯜ ꯑꯃꯁꯨꯡ ꯃꯦ ꯊꯥꯗ ꯃꯅꯤꯄꯨꯔ ꯂꯩꯉꯥꯛꯀꯤ ꯏꯝꯄ꯭ꯂꯣꯌꯤꯁꯤꯡꯒꯨꯝꯅ ꯇꯔꯦꯠꯁꯨꯕ ꯄꯦ ꯀꯃꯤꯁꯟꯒꯤ ꯇꯂꯕ ꯄꯤꯊꯣꯛꯂꯝꯈꯤ꯫ ꯀꯔꯝꯕ ꯑꯣꯊꯣꯔꯤꯇꯤꯅ ꯑꯌꯥꯕ ꯄꯤꯔꯒ ꯑꯅꯧꯕ ꯇꯂꯕꯁꯤꯡ ꯑꯗꯨ ꯏꯝꯄ꯭ꯂꯣꯌꯤꯁꯤꯡꯗ ꯄꯤꯈꯤꯕꯅꯣ ꯍꯥꯏꯕꯒꯤ ꯃꯇꯥꯡꯗ ꯍꯧꯖꯤꯛ ꯂꯩꯉꯥꯛꯀꯤ ꯐꯥꯏꯅꯥꯟꯁ ꯗꯤꯄꯥꯔꯠꯃꯦꯟꯠꯅ ꯇꯛꯈꯠꯂꯛꯂꯦ ꯍꯥꯏꯔꯤ꯫ ꯄꯥꯎ ꯑꯁꯤꯅ ꯃꯈꯥ ꯇꯥꯅ ꯍꯥꯏ, ꯂꯩꯉꯥꯛꯀꯤ ꯌꯥꯊꯪ ꯌꯥꯎꯗꯅ ꯑꯅꯧꯕ ꯇꯂꯕ ꯄꯤꯊꯣꯛꯂꯨꯕꯒꯤ ꯄꯥꯋꯔ ꯗꯤꯁꯇ꯭ꯔꯤꯕ꯭ꯌꯨꯁꯟ ꯀꯝꯄꯦꯅꯤ ꯂꯤꯃꯤꯇꯦꯗ ꯑꯁꯤꯒꯤ ꯏꯝꯄ꯭ꯂꯣꯌꯤꯁꯤꯡꯒꯤ ꯑꯣꯏꯅ ꯖꯨꯟ ꯑꯃꯁꯨꯡ ꯖꯨꯂꯥꯏ ꯊꯥꯒꯤ ꯇꯂꯕ ꯍꯧꯖꯤꯛ ꯐꯥꯎꯕ ꯐꯥꯖꯤꯜꯂꯒ ꯊꯝꯈ꯭ꯔꯦ꯫ ꯃꯁꯤꯅ ꯀꯝꯄꯦꯅꯤ ꯑꯁꯤꯒꯤ ꯃꯈꯥꯗ ꯊꯕꯛ ꯇꯧꯔꯤꯕ ꯏꯝꯄ꯭ꯂꯣꯌꯤꯁꯤꯡꯗ ꯌꯥꯝꯅ ꯆꯥꯎꯅ ꯈꯨꯗꯣꯡꯆꯥꯗꯕ ꯃꯥꯌꯣꯛꯅꯔꯦ꯫ ꯍꯥꯟꯅ ꯃꯅꯤꯄꯨꯔ ꯂꯩꯉꯥꯛꯀꯤ ꯃꯈꯥꯗ ꯏꯂꯦꯛꯇ꯭ꯔꯤꯁꯤꯇꯤ ꯗꯤꯄꯥꯔꯠꯃꯦꯟꯠ ꯍꯥꯏꯅ ꯂꯩꯔꯝꯕ ꯑꯗꯨ ꯍꯧꯖꯤꯛꯇꯤ ꯀꯝꯄꯦꯅꯤ ꯑꯅꯤ ꯊꯣꯛꯅ ꯈꯥꯏꯗꯣꯛꯂꯒ ꯀꯣꯔꯄꯣꯔꯦꯁꯟ ꯑꯣꯟꯊꯣꯛꯈ꯭ꯔꯕꯅꯤ꯫ ꯑꯇꯣꯞꯄ ꯀꯝꯄꯦꯅꯤ ꯑꯃ ꯑꯣꯏꯔꯤꯕ Manipur State Power Company Limitedꯀꯤ ꯏꯝꯄ꯭ꯂꯣꯌꯤꯁꯤꯡꯗꯗꯤ ꯇꯔꯦꯠꯁꯨꯕ ꯄꯦ ꯀꯃꯤꯁꯟꯒꯤ ꯇꯂꯕ ꯄꯤꯗꯦ, ꯑꯗꯨꯒ ꯃꯈꯣꯏꯒꯤ ꯃꯁꯨꯡ ꯃꯃꯥꯟꯅꯕ ꯑꯣꯏꯅ ꯂꯩꯃꯤꯟꯅꯔꯤꯕ MSPDCLꯒꯤ ꯏꯝꯄ꯭ꯂꯣꯌꯤꯁꯤꯡꯗꯅ ꯇꯔꯦꯠꯁꯨꯕ ꯄꯦ ꯄꯤ ꯍꯥꯏꯕꯒꯤ ꯑꯆꯧꯕ ꯋꯥꯊꯣꯛ ꯑꯃꯁꯨ ꯂꯩꯔꯤꯕꯅꯤ꯫ ꯀꯝꯄꯦꯅꯤ ꯑꯃꯗ ꯄꯤꯔꯒ ꯑꯃꯗ ꯄꯤꯗꯕ ꯍꯥꯏꯕꯁꯤ ꯏꯝꯄ꯭ꯂꯣꯌꯤ ꯀꯥꯡꯕꯨ ꯑꯅꯤꯒꯤ ꯃꯔꯛꯇ ꯌꯥꯝꯅ ꯆꯥꯎꯅ ꯅꯨꯡꯉꯥꯏꯅꯗꯕ ꯊꯣꯛꯍꯟꯅꯕꯒꯤ ꯃꯆꯥꯛ ꯑꯃ ꯑꯣꯏꯍꯜꯂꯛꯏ꯫ ꯍꯤꯔꯝ ꯑꯁꯤꯒꯤ ꯃꯇꯥꯡꯗ ꯏꯝꯄ꯭ꯂꯣꯌꯤ ꯈꯔꯅ ꯄꯥꯎꯆꯦ ꯑꯁꯤꯗ ꯍꯥꯏ, ꯑꯅꯧꯕ ꯇꯂꯕ ꯑꯁꯤ ꯁꯨꯡꯁꯣꯏ ꯁꯣꯏꯗꯅ ꯏꯝꯄ꯭ꯂꯣꯌꯤ ꯈꯨꯗꯤꯡꯃꯛꯇ ꯐꯪꯍꯟꯒꯗꯕꯅꯤ꯫ ꯀꯝꯄꯦꯅꯤ ꯑꯁꯤꯒꯤ ꯄꯦꯔꯦꯟꯠ ꯕꯣꯗꯤ ꯃꯅꯤꯄꯨꯔ ꯂꯩꯉꯥꯛꯀꯤ ꯃꯈꯥꯗ ꯂꯩꯕꯅꯤ꯫ ꯂꯩꯉꯥꯛꯅ ꯑꯈꯟꯅꯕ ꯌꯥꯊꯪ ꯑꯃ ꯊꯣꯛꯂꯒ ꯄꯥꯋꯔ ꯁꯦꯛꯇꯔꯒ ꯃꯔꯤ ꯂꯩꯅꯔꯤꯕ ꯀꯝꯄꯦꯅꯤ ꯑꯅꯤ ꯑꯁꯤꯒꯤ ꯏꯝꯄ꯭ꯂꯣꯌꯤꯁꯤꯡꯗ ꯃꯇꯝꯒ ꯆꯨꯅꯕ ꯇꯂꯕ ꯄꯤꯒꯗꯕꯅꯤ꯫ ꯃꯁꯤꯒꯤꯁꯨ ꯃꯊꯛꯇ ꯍꯧꯖꯤꯛ ꯍꯧꯖꯤꯛ ꯊꯥ 2ꯒꯤ ꯇꯂꯕ ꯐꯥꯖꯤꯜꯂꯒ ꯊꯝꯂꯤꯕ ꯑꯁꯤ ꯈꯨꯗꯛꯇ ꯊꯥꯗꯣꯛꯄꯤꯗꯨꯅ ꯏꯝꯄ꯭ꯂꯣꯌꯤꯁꯤꯡꯒꯤ ꯑꯋꯥꯕ ꯀꯣꯛꯍꯟꯕꯤꯌꯨ ꯍꯥꯏꯔꯤ꯫ ꯑꯃꯔꯣꯝꯗ, ꯏꯝꯐꯥꯜ ꯃ꯭ꯌꯨꯅꯤꯁꯤꯄꯥꯂꯤꯇꯤꯒꯤ ꯃꯅꯨꯡ ꯆꯟꯅ ꯂꯩꯕ ꯌꯥꯏꯁ꯭ꯀꯨꯜ ꯄꯨꯂꯤꯁ ꯂꯦꯟꯒꯤ ꯂꯝꯕꯤꯗ ꯑꯌꯨꯛ ꯅꯨꯡꯊꯤꯜ ꯅꯨꯃꯤꯗꯥꯡ ꯊꯤꯗꯅ ꯃꯔꯀꯨꯔꯤ ꯕꯜꯕꯀꯤ ꯁ꯭ꯇ꯭ꯔꯤꯠ ꯂꯦꯝꯞ ꯑꯃ ꯑꯗꯨꯝ ꯊꯥꯟꯗꯨꯅ ꯊꯝꯂꯦ꯫ ꯕꯜꯕ ꯑꯁꯤ ꯋꯥꯠ 1000ꯔꯣꯝꯒꯤ ꯑꯣꯏꯒꯅꯤ꯫ ꯑꯌꯨꯛ ꯅꯨꯡꯊꯤꯜ ꯅꯨꯃꯤꯗꯥꯡ ꯊꯤꯗꯅ ꯉꯥꯟꯗꯨꯅ ꯂꯩꯔꯤꯕ ꯕꯜꯕ ꯑꯁꯤ ꯀꯔꯤꯒꯨꯝꯕ ꯃꯇꯝ ꯆꯥꯅ ꯃꯨꯊꯠꯄ ꯇꯥꯔꯒꯗꯤ ꯑꯔꯦꯝꯕꯗ ꯃꯩ ꯋꯥꯠ ꯂꯤꯁꯤꯡ ꯀꯌꯥ ꯃꯥꯡꯍꯜꯂꯤꯕ ꯑꯁꯤ ꯀꯟꯕ ꯉꯝꯒꯅꯤ꯫ ꯃꯁꯤꯅ ꯂꯩꯉꯥꯛꯇ ꯁꯦꯜ ꯆꯥꯗꯤꯡ ꯇꯧꯕ ꯍꯟꯊꯍꯟꯕꯇ ꯅꯠꯇꯅ ꯄꯥꯋꯔ ꯍꯦꯟꯅ ꯁꯤꯖꯤꯟꯅꯕꯗꯒꯤ ꯀꯣꯛꯍꯟꯕ ꯉꯝꯒꯅꯤ꯫ ꯃꯔꯝ ꯑꯗꯨꯅ ꯑꯁꯤꯒꯨꯝꯕ ꯃꯈꯜꯒꯤ ꯁ꯭ꯇ꯭ꯔꯤꯠ ꯂꯦꯝꯞꯁꯤꯡ ꯑꯌꯨꯛ ꯅꯨꯡꯊꯤꯜꯒꯤ ꯃꯇꯝꯗ ꯀꯔꯝ ꯀꯔꯝꯕ ꯊꯥꯟꯕꯒꯦ ꯍꯥꯏꯕ ꯊꯤꯗꯣꯛꯄꯤꯔꯒ ꯃꯨꯊꯠꯄꯤꯌꯨ ꯍꯥꯏꯔꯤ꯫